미래의 밍셀의 톱신을 시게 마이카이되게 마야모비가 신비스네 꼭 너나 따람 녹시리 마양의 마fam도 그돌 땀세나보기다 막다 야이다 마하리 워리어시기 샤투가 양카이가 따룩쇼바 샤로고도 보도나 락시리 워리어시 가리 오이락바 가리 토락바 하이브도 혹식 마양 푸나 따미나라가 아무 강미나라시 미오이자 강록기 미오야니 자오라바 아니야도는 이사고기 마타가 동누나 surung aduda sangbahanraba upa kaya haurabaduda siyang latung makoy ani nangak na yenglibaduda isagon sumatong ina na yengli karino makoy nangak liba uri singno masa gumlaba lairibadugi matakta nunggi mitamdang na tauraba miyoybagi sabani malaba amakak masi leng na lepaga lairiba adubo mitamadugi masagi akuwaybada ura kaya na su narangaran nan na hekta maktong na lairi masaka do kakap laudana madubo ubad nangak liba 미오이 샤마나 아토바 아시디아이 코이나 까람나 다오니 마시기 농기 미담 마시수 오이람바다이 아이 코이기 굴라두기 닝 타오나 하이비라 키바도 마시보 시행나 마키 마이쇼 호무기 미담 오이게 도리브라 아마두나 모 하이리 아토바 아이슈 칸디 아이 코이나 복정아이디기 하오나 라이락 라바니 마 코이디 로나 슈롱아 시라 감동아 아이 코이나 칸게 도리바나 라오 마나크타 샹라가 옌시 ꯉꯥꯛꯀꯤ ꯃꯇꯨꯡꯗ ꯃꯈꯣꯏ ꯑꯅꯤ ꯍꯥꯏꯔꯤꯕ ꯃꯤꯇꯝ ꯑꯗꯨꯒꯤ ꯃꯅꯥꯛꯇ ꯀꯨꯔꯥ ꯀꯌꯥꯅ ꯇꯣꯡꯂꯒ ꯅꯞꯂꯒ ꯂꯩꯔꯤꯕꯗꯨꯒꯤ ꯃꯅꯥꯛ ꯌꯧꯁꯤꯜꯂꯛꯄꯗ ꯃꯈꯣꯏꯒꯤ ꯃꯁꯥꯗ ꯇꯨ ꯁꯨꯡꯈꯤꯕ ꯈꯪꯍꯧꯗꯦ ꯃꯤꯇꯝ ꯑꯁꯤ ꯃꯈꯣꯏꯅ ꯆꯥꯎꯏ ꯁꯥꯡꯏ ꯍꯥꯏꯔꯤꯕꯁꯤꯗꯒꯤ ꯑꯁꯨꯛꯀꯤ ꯃꯇꯤꯛ ꯆꯥꯎ ꯁꯥꯡꯕ ꯍꯦꯜꯂꯤ ꯑꯊꯧꯕ ꯃꯤꯇꯝ ꯑꯁꯤꯒꯤ ꯃꯈꯨꯠꯁꯦ ꯍꯤꯡꯂꯤꯕ ꯃꯤꯒꯨꯝ ꯃꯥꯟꯗ꯭ꯔꯥ ꯀꯗꯥꯏꯗꯒꯤ ꯃꯥꯟꯗꯣꯔꯤꯕꯅꯣꯗ ꯅꯨꯡꯒ ꯃꯆꯨ ꯆꯞ ꯃꯥꯟꯅꯅ ꯍꯛꯂꯒ ꯂꯩꯔꯤꯕꯁꯤꯕꯨ ꯑꯗꯨꯗꯤ ꯌꯦꯡꯉꯨꯀꯣ ꯑꯩ ꯊꯦꯡꯒꯦ ꯌꯦꯡꯉꯨ ꯁꯥꯏꯔꯒ ꯅꯤꯄꯥꯗꯨꯅ ꯄ꯭ꯔꯞ ꯆꯪꯁꯤꯜꯂꯒ ꯅꯨꯡꯒꯤ ꯃꯤꯇꯝ ꯑꯗꯨꯒꯤ ꯃꯈꯨꯠ ꯃꯁꯤ ꯂꯦꯡꯗꯅ ꯂꯩꯔꯤꯕꯗꯨꯗ ꯇꯥ ꯄꯥꯏꯁꯤꯟꯈ꯭ꯔꯦ ꯍꯪꯅ ꯃꯤꯀꯨꯞꯇ ꯃꯤꯇꯝ ꯑꯗꯣ ꯃꯃꯤꯠ ꯃꯤꯠꯁꯅ ꯀꯨꯔꯥ ꯀꯌꯥꯅ ꯇꯣꯡꯂꯒ ꯈꯜꯂꯒ ꯂꯩꯔꯤꯕꯗꯣ ꯍꯦꯛꯇ ꯏꯁꯪꯂꯒ ꯍꯥꯏꯒꯠꯂꯕꯗꯣ ꯈꯪꯄꯥꯡ ꯄꯥꯡꯊꯣꯔꯛꯂꯝꯃꯤ ꯂꯪꯇ꯭ꯔꯤꯛ ꯂꯪꯕ ꯃꯃꯤꯠ ꯅꯨꯃꯤꯠꯀꯨꯝꯅ ꯂꯪꯅ ꯄꯥꯡꯊꯣꯔꯛꯄꯗꯣ ꯅꯤꯄꯥꯗꯨꯒꯤ ꯃꯁꯥꯗ ꯃꯉꯥꯜ ꯑꯗꯨꯅ ꯌꯩꯕꯗꯣ ꯈꯨꯗꯛꯇ ꯅꯤꯄꯥꯗꯨ ꯎꯠꯀꯨꯝꯅ ꯒ꯭ꯔꯦꯝ ꯂꯥꯎꯅ ꯀꯦꯝꯊꯈꯤꯕꯅꯤ ꯑꯃ ꯂꯥꯛꯃꯤꯟꯅꯔꯤꯕ ꯅꯤꯄꯥꯗꯨꯗꯤ ꯄꯥꯛꯊꯗꯅ ꯃꯁꯥꯗꯣ ꯊꯛ ꯊꯛꯅꯤꯡꯂꯒ ꯂꯩꯔꯤ ꯃꯀꯣꯛ ꯅꯣꯔꯨꯛꯅ ꯃꯩꯆꯧ ꯑꯊꯧꯕ ꯍꯥꯏꯗꯅ ꯃꯁꯤꯕꯨꯁꯨ ꯁꯣꯜꯂꯤ ꯉꯥꯏꯍꯥꯛꯀꯤ ꯃꯇꯨꯡꯗ ꯃꯤꯇꯝ ꯑꯣꯏꯔꯝꯂꯤꯕꯗꯣ ꯇꯞꯅ ꯇꯥꯏꯕꯪ ꯃꯤꯑꯣꯏꯕꯒꯤ ꯃꯁꯛ ꯃꯑꯣꯡ ꯂꯥꯡꯂꯛꯂꯤ ꯑꯗꯨ ꯃꯤꯑꯣꯏꯖꯥ ꯈꯨꯜ ꯑꯁꯤꯒꯤ ꯃꯤꯑꯣꯏꯁꯤꯡꯒꯗꯤ ꯑꯗꯨꯃꯛ ꯃꯥꯟꯅꯩ ꯉꯧꯔꯨꯅꯔꯕ ꯑꯣꯏꯔꯤ ꯃꯁꯥꯒꯤ ꯁꯑꯣꯡ ꯁꯕꯥꯜ ꯑꯗꯨꯗꯤ ꯋꯥꯡ ꯆꯥꯎꯈ꯭ꯔꯦ ꯂꯥꯛꯂꯤꯕ ꯃꯤꯖꯥꯎꯁꯤꯡ ꯑꯁꯤꯗꯒꯤꯗꯤ ꯃꯈꯣꯏꯅ ꯑꯗꯨꯝ ꯍꯦꯜꯂꯤ ꯃꯁꯥꯗꯣ ꯇꯥꯏꯕꯪ ꯃꯤꯑꯣꯏꯕ ꯑꯁꯦꯡꯕ ꯑꯣꯏꯔꯛꯂꯕ ꯃꯇꯝꯗꯗꯤ ꯃꯍꯥꯛ ꯑꯀꯣꯏꯕꯗꯨꯗ ꯌꯦꯡꯂꯤ ꯀꯅꯥ ꯂꯩꯕꯒꯦ ꯍꯥꯏꯗꯅ ꯎꯔꯦ ꯃꯍꯥꯛꯀ ꯃꯁꯛ ꯃꯑꯣꯡ ꯃꯥꯟꯅꯕ ꯄꯤꯛꯂꯕ ꯅꯤꯄꯥ ꯑꯃꯈꯛꯅ ꯎꯞꯔꯥꯡ ꯎꯞꯄꯒ ꯂꯩꯔꯝꯂꯤꯕꯗꯣ ꯅꯍꯥꯛ ꯀꯅꯥꯅꯣ ꯌꯥꯝꯅ ꯊꯨꯅ ꯍꯧꯔꯛꯎ ꯅꯍꯥꯛ ꯃꯐꯝ ꯑꯁꯤꯗ ꯀꯩꯗꯧꯕ ꯂꯥꯛꯄꯅꯣ ꯍꯥꯏꯕꯗꯣ ꯍꯥꯏꯌꯨ ꯅꯠꯇ꯭ꯔꯕꯗꯤ ꯃꯤꯠꯅ ꯀꯨꯞꯄꯗ ꯅꯍꯥꯛꯀꯤ ꯅꯁꯥ ꯄꯨꯝꯅꯃꯛ ꯎꯠꯀꯤ ꯃꯄꯩ ꯑꯣꯟꯕ ꯇꯥꯒꯅꯤ ꯐꯨꯛ ꯂꯥꯎꯅ ꯍꯧꯒꯠꯂꯤ ꯑꯃꯨꯛꯇ ꯀꯟꯕꯤꯌꯨ ꯃꯩꯁꯧ ꯑꯃꯨꯛꯇ ꯀꯟꯕꯤꯌꯨ ꯅꯅꯥ ꯑꯩꯈꯣꯏ ꯃꯩꯁꯧ ꯑꯍꯨꯝꯕꯨ ꯊꯤꯕ ꯂꯥꯛꯆꯕꯅꯤ ꯃꯩꯁꯧꯁꯤꯡꯕꯨ ꯑꯩꯈꯣꯏꯅ ꯍꯧꯗꯣꯛꯄ ꯂꯥꯛꯆꯕꯅꯤ ꯑꯩꯈꯣꯏꯕꯨ ꯑꯃꯨꯛꯇ ꯀꯟꯕꯤꯌꯨ ꯀꯔꯤ ꯃꯩꯁꯧꯕꯨ ꯍꯧꯗꯣꯛꯄ ꯂꯥꯛꯄꯅꯤ ꯍꯥꯏꯕ ꯅꯅꯥꯇꯣꯜ ꯑꯗꯨꯅꯒ ꯁꯥꯡꯇꯛ ꯅꯅꯥ ꯑꯗꯨꯅꯒ 이상 상하ትን 것 성사반 수만이 나 미워이자 군기 미워이라 많이 마셔 미워이자 군기 미워이니 아묵다디 아이코이 와와 팜데 히간비요 프레프럽 상실 망악삼다 다 빠이르가 왕나 탄갈 니빠마도 마콩가 베드링 까위 마이셔우도나 싹람리 복시에 타봤다 레이 싸닝바나 matam ko'y nasang na awapot harabagnom nung gimitam olaga layro ni sa hilising kaya. Amuk na ho na nga siya ho halakpagay damakta. Nakpo ay sinjak intatam lagi hayra mayado sinjang muksang sang nakatoragli. Aduga nipa sige masasibu shiki hektaw baga nakalamarom dagi. Umaybi usik aduna pa isilak laga. May sa udugi makutta. Pat ay na masadun kale. Madudigi saranggi tawudo lay mayra tadakri. nipa adudiki nasingdo masama laibadudiki kumthari shurung asida sauna mafam leiramni asang aman upal kaya shu hawi ha ai khodi sa sida tawang ladana lairamodo khangani nak pusadana ai nga sida tok laroi ai sawau shek jiba pan bas sawau shek hai basiri ai na luna taw sabani nangbo sohaning de chalu hai na lakin lang thoki nipa du butanari nipa du dia sum kidana laudana warak adu da selingai
โอไม่ดีอุเซกอิสาโกลาดุสไปสิลักเลนิป้าตุกิมาตัวตับลองไปแล้วก็มาคุดอดุนโกแล้วก็อิสิงสายบีตุกิสรุงว่าตุกิมหักไปทุกข์ไม่เชื่อดุสุคงเลยทุนเซนทอรีมาคอยเน็กไปทุกข์บางมาหักสุอิสิงสายบีตุตะพัลลองส่งไทยอิสิงสายบีตุกิมาขาดอิสิงนับพิกชัวละเลยรีบตุตะตาชินเครสอุ่งขายนะอิสาโกลาตุกิมาคงเสียแล้วก็นิป้าตุกุปุระเล็กก็ได้ด่านิ่งท้องมาดิอาตัวผมมีไว้จากคนที่มีไว้เลยรีบอดมดาชาบบุตรสุงนักกีบมาก็ลอยนั่นเองคุดองที่บ้ามาดิตาเรหายบสิมียามสิงห์ตัวน้อยลอยน้ำขังนราบันีมาตามาชิดาขังหูดนะอิสาโกลาโดมาชาโดยามสุขทาราบามุกุมพบลาวนะเลยไม่ได้พัดรักตากอิสาโกลาโดนะสังเสลชาบบุตรนะอิสาโกลาโดมาชาดิเลงลิสาริตาวินซาโชโฮลมาคิมันงาลสิดาคูบ้ามารงกุมบาโซบมาตาระกเลยที่ประตูงั้นใช้มาคุดแล้วนะป๊อบทอมทุกแล้วก็ลากตัวในหลังทอรักขีบันมารามาดูนั่นนี่มาคงจะเสียงกูขรับพาวระกเลยน้ำดีบสิคุณละมาสิโดนทุกนั้นสาวเลยนะให้ดูนะมาคิมาคุดแล้วทางสิละกี่อ่างมาซาก็ยังน่ารบดีอาหกิคุดเช้าดูมังไงเร่มาราโมยนะมาตัวก็ขรับอีตาระกเลยน้ำดีตัวลากลีบ้าเท่าบ้ามาดูนะมาคุยกันนิ่งเท่าปุเรลสิระตำเลยนิ่งเท่าเลยสุ่มเท่าวันนี้ไม่เชื่อมาขัดใจคุยนะหกตุกเชื่อบังอามีไอ้กิมารุบลอยดูสุดกุมนักกี้มแล้วก็มังคีไม่เชื่อว่าแต่ดีอะดูมักนุ่งกิมิตำกุมนะมาซีเดลัยรังกันนี่หายดูนะไอ้คุยนะท่าใจตัวอิสิงใส่บิสิกิมาข้าอิสิงอิเทียละสิระตาครับบันไอ้ก็ไอ้ชามักยาวนะหกตุกเปอร์เซ็นต์ลำละก็ที่มาซีมักทุกลำลอยดับบันไอ้คุยกี่มีโอจาคุลสิกินิ่งเท่าสุดทางดิกิฮาวนะนิ่งเท่ากิมาติกมีไอเดียมาคอยเนี่ยการิสุเท่าบังอัมลอยนิ่งเท่ากิมาติกมีไอขังยาให้บสิอีป้าอีปูนะให้รำมาดูไอเนี่ยเขาทุกเลยอินายชานักกุศลคุลายสิงห์ดูทัดกนูกุศลคุลายมันจะไปเบียร์รอยทูนมักอิสิงไซบิกิอิสิงอิเทียลสิดิกิสวยนมักกิกักขลักนี่ไอคอยมีอัมไลริบสิเดียร์ลักเดบันิมาไอเนี่ยขังบังอัมหายบักเดาบักยาไอเนี่ยอุราวทาราอุระมักคอยไลริบะอิสิงไซบิกมายุนั่นไลริบสิงห์สิดานับตนะชาวระบะไม่ชอบดูกักขลักมาชาดุสุกุยนะชารุทับอุดะบักุมอีกังสินบักุมเนตามาคุดกุศลนะบ่ลงไอ้ยาอีดูทาร์กะคักเลยมายามาดูทักทำมิงเนี่ยสักบัดูสุกีบันอาทัยสิงมารุมดัจังเชลกะเลยเฮกักลักบักมายาดูสิงจังมุกชาวนะเลยรีบมีโอจาคุณมีสิงสิชากะดบักิตาวเลยนิ่งทอดมามังดะฟันจงเชลกะไอ้คอยปูไม่เศร้าใครกันนี่ใครบักไม่เศร้าสักเลยนิ่งทอดแต่มามีอดุกุบตัวนี้ยังนิ่งเท่ากีอินายรอยโอยระบรามาสีมานี่อีปูไม่เศร้าไอ้กีอินายรอยงักเต็นน่าฮักดีไอ้คนน่ะชาทุบลำได้มาทำได้อีปิกน่ะอ่างปีสักอมกุมนั่นเลยเฮาจิกที่มาปุ่งมาไรพารัมเลยนะใช่ลิสิงกายาดิปุ่นชีจารักลบะอีปูใช่ลิสิงขารดิปุ่นชีจารีอีปูคอยก็ดีลำบากนะบ่ยาบันนัดจะดีไอ้คนอะดูก็การีกิดามักไอ้คนบุอาฟ้าปูนารุระกะอามุกน่ะเขานั่นกายฮูริบัสินะการีกิฮายุมารัมซุมนะปีระบดีนาคิวาบุตากานี่มารัมซุมระบดีนิ่งเท่านะฮักนะฟ้าวทิ้งบังอัมลอยไอ้สินจักอิทาตากะดาบันีอามุกตั้งไอ้บิคอยปูไม่เศร้านั่นไอ้น่ะหายริบัสิมาตั้งตาบิวน่าสุนิ่งเท่านะหายจริบัสิเดียสินี่คนละสิเฮาสิกอาวาฟมละตากะดาวรีเย็นนะบะอามานะคุณจามีโอยปุ่มนะคุณผู้มุกิสังดะขัดมาสิดะกีอีปูไม่เศร้าสิงนัดนะกันบีนะบะไลรอยขันนะอีปูอาคุมบุขดุบนะบะกีดามักเตอินายรอยอันนี้คักเจ้าระบะสวาวสิกตรงอันนู้นท้าขีบันอะดูอามาดีมาไรบักที่เอาเลยดูอีปูไม่เศร้าอันนี้มาสู่ขดุบปนังเอาเลยดูการีกีไม่เศร้าไอ้คอยมหัวลักลับดีนักคอยอาวาฟมตะตากันหายบสินะสานขังลีบันตรานิ่งเท่าอีปูงักปีกันโยจาคุณละสิกอาวานะตาระมาทำดำมางิมาทำได้อีปูสิงนะกันบีขีบันอีปูสิงกิตาวิมัลอีปูสิงกิตาบังอามาติกมายาอิโดมาตามาดูกินิงทาวามาดิไลบากิมิโอสิงห์ตุนขังดาบันะปูสิงบุอาสาวปะเรยนะฮันดูนะสัตุพันขีบันเฮาสิกินน่าสู้ไอ้นักขังจารีอีปูน่ะหายบุดุมักปังทอกสกียาฮ่าฮ่าฮ่าฮ่านิ่งเท่าโอยบ่นากินว่าให้ตาบดเปลี่ยงสิรินาปูไม่เศร้าไอ้น่ะหายบุปุ่มน่ะมักนั่งน่ะยาระกันนี่หายระบันน่ะไอ้น่ะหายดิบสิตาไอ้กินจักอิทาโอยน่ะบ่ลำดับพังบ่
ꯁꯥ ꯑꯃꯈꯛ ꯑꯩꯉꯣꯟꯗ ꯄꯤꯖꯒꯗꯕꯅꯤ ꯃꯗꯨ ꯑꯣꯏꯔꯕꯗꯤ ꯈꯨꯟꯒꯤ ꯈꯨꯟꯃꯤꯁꯤꯡ ꯑꯁꯤ ꯑꯩꯅ ꯉꯥꯛꯇꯨꯅ ꯊꯝꯒꯅꯤ ꯀꯔꯝꯕ ꯁꯥ ꯂꯝ ꯑꯁꯤꯗ ꯌꯥꯝꯅ ꯇꯥꯡꯅ ꯐꯪꯕ ꯁꯒꯣꯜ ꯆꯥꯅꯤꯡꯉꯤ ꯁꯒꯣꯜ ꯏꯆꯤꯟꯖꯥꯛ ꯏꯊꯥ ꯑꯣꯏꯅ ꯊꯥꯔꯕꯗꯤ ꯅꯈꯣꯏ ꯈꯨꯟꯖꯥ ꯃꯤꯑꯣꯏ ꯄꯨꯝꯅꯃꯛ ꯑꯩꯅ ꯀꯟꯒꯅꯤ ꯑꯃꯨꯛꯇ ꯉꯥꯏꯕꯤꯈꯣ ꯏꯄꯨ ꯅꯅꯥꯏ ꯑꯩꯅ ꯍꯥꯏꯔꯤꯕꯁꯤꯃꯇꯪ ꯍꯥꯟꯅ ꯇꯥꯕꯤꯈꯣ ꯂꯥꯏꯔꯝ ꯇꯤꯂꯝꯒꯤ ꯃꯔꯝꯗ ꯃꯍꯩꯒꯤ ꯃꯔꯝꯗ ꯏꯄꯨ ꯍꯣꯏꯗꯒꯤ ꯍꯦꯟꯅ ꯊꯣꯏꯕ ꯍꯩꯕ ꯃꯤꯔꯝꯂꯦꯅ ꯁꯤꯗ ꯀꯅꯥ ꯂꯩꯇꯦ ꯍꯥꯏꯗꯨꯅ ꯃꯃꯥꯡꯒꯤ ꯃꯇꯝꯗꯒꯤ ꯑꯍꯜ ꯂꯃꯟꯁꯤꯡꯅ ꯇꯥꯛꯄꯤꯔꯝꯕꯗꯒꯤ ꯅꯁꯨ ꯑꯩꯁꯨ ꯈꯪꯖꯩ ꯃꯗꯨ ꯄꯨꯝꯅꯃꯛꯅ ꯇꯨꯡꯑꯣꯏꯔꯝꯂꯦ ꯍꯥꯏꯔꯒ ꯏꯄꯨ ꯅꯅꯥꯏ ꯑꯩꯈꯣꯏꯒꯤ ꯁꯤꯔꯕ ꯃꯇꯝ ꯑꯁꯤꯗ ꯑꯋꯥꯕꯁꯤꯕꯨ ꯋꯥꯍꯪꯕꯤꯗꯨꯅ ꯑꯃꯨꯛꯇꯗꯤ ꯃꯇꯦꯡ ꯄꯥꯡꯕꯤꯌꯨꯗꯣ ꯏꯄꯨ ꯍꯣꯏꯒꯤ ꯏꯁꯨꯊꯥꯡ ꯀꯌꯥꯗꯒꯤ ꯉꯧꯔꯕ ꯃꯤꯑꯣꯏ ꯆꯥꯈꯨꯜ ꯑꯩꯈꯣꯏ ꯄꯨꯝꯅꯃꯛ ꯇꯨꯝꯅ ꯁꯤꯈꯤꯕ ꯇꯥꯔꯦ ꯏꯁꯤꯡ ꯆꯥꯏꯕꯤꯁꯤꯕꯨ ꯉꯥꯛꯇꯨꯅ ꯃꯤꯔꯝꯂꯦꯟꯒꯤ ꯈꯝ ꯊꯦꯡꯕꯁꯤꯕꯨ ꯑꯩꯈꯣꯏꯅ ꯉꯥꯛ ꯁꯦꯟꯗꯨꯅ ꯆꯍꯤ ꯂꯤꯁꯤꯡ ꯀꯌꯥꯗꯒꯤ ꯃꯐꯝ ꯑꯁꯤꯗ ꯂꯩꯔꯛꯂꯤꯕꯅꯤ ꯑꯩꯈꯣꯏ ꯀꯥꯡꯂꯨꯞꯁꯤ ꯏꯄꯨ ꯃꯇꯝ ꯀꯨꯏꯅ ꯏꯁꯤꯡ ꯆꯥꯏꯕꯤꯁꯤꯗ ꯁꯥꯊꯨꯞꯂꯨꯕꯅ ꯑꯃꯗꯤ ꯁꯥꯊꯨꯞꯂꯝꯗꯥꯏ ꯃꯇꯝꯗ ꯑꯁꯥꯎ ꯄꯔꯩꯅꯔꯝꯕꯅ ꯃꯥꯏꯆꯧ ꯑꯁꯤ ꯃꯥꯛ ꯃꯁꯥꯗ ꯋꯥꯈꯜ ꯈꯟꯊꯕ ꯉꯝꯂꯨꯗꯕꯅꯤ ꯍꯧꯖꯤꯛ ꯈꯛꯇꯗ ꯋꯥꯈꯜ ꯃꯔꯤ ꯅꯤꯡꯁꯤꯡꯂꯛꯇꯨꯅ ꯋꯥꯈꯜ ꯄꯣꯞ ꯂꯥꯎꯅ ꯇꯥꯔꯛꯂꯤ ꯅꯤꯡꯁꯥ ꯁꯣꯔ ꯁꯥꯡꯅ ꯍꯣꯟꯊꯔꯒ ꯆꯝꯂꯕ ꯁꯑꯣꯡ ꯁꯋꯥꯜ ꯑꯃꯗ ꯑꯣꯟꯈ꯭ꯔꯦ ꯋꯥꯡ ꯆꯥꯎꯕꯗꯤ ꯑꯗꯨꯃꯛ ꯆꯥꯎ ꯆꯨꯝꯅꯒꯤ ꯃꯤꯑꯣꯏꯁꯤꯡ ꯑꯁꯤꯗꯒꯤ ꯐꯅꯌꯥꯝꯅ ꯍꯦꯜꯂꯤ ꯋꯥꯡ ꯆꯥꯎꯕ ꯁꯥꯐꯕꯒ ꯌꯦꯡꯅꯔꯨꯔꯕꯗꯤ ꯁꯥꯐꯕꯗꯤ ꯃꯈ꯭ꯋꯥꯡꯗ ꯇꯥꯕꯗꯣ ꯃꯉꯥꯏ ꯅꯈꯣꯏꯒꯤ ꯈꯨꯜ ꯑꯁꯤꯗ ꯌꯦꯛꯅꯕ ꯄꯤꯔꯤꯕꯁꯤ ꯀꯅꯥꯅꯣ ꯃꯍꯥꯛꯄꯨ ꯀꯌꯥꯃꯨꯛ ꯌꯥꯝꯅ ꯃꯇꯤꯛ ꯃꯊꯧꯅ ꯂꯩꯔꯕꯅꯣꯗꯣ ꯍꯥꯏꯌꯨ ꯃꯥꯏꯆꯧ ꯑꯅꯤ ꯍꯧꯗꯣꯛꯂꯨꯗ꯭ꯔꯕꯁꯨ ꯑꯩ ꯊꯟꯗꯅ ꯁꯥ ꯃꯌꯣꯡ ꯌꯥꯕ ꯌꯥꯒꯅꯤ ꯃꯈꯣꯏ ꯑꯅꯤ ꯍꯧꯗꯣꯛꯂꯨꯔꯕꯗꯤ ꯑꯩꯕꯨ ꯅꯍꯥꯛꯀ ꯄꯨꯛꯃꯦꯟ ꯄꯥꯎꯃꯦꯟꯅꯕ ꯌꯥꯔꯤꯕꯁꯤꯒꯨꯝ ꯃꯈꯣꯏ ꯑꯅꯤꯗꯤ ꯀꯩꯗꯧꯅꯨꯡꯗ ꯌꯥꯔꯣꯏ ꯑꯑꯣꯏꯅ ꯑꯗꯨꯝ ꯅꯤꯡꯊꯧ ꯅꯍꯥꯛꯄꯨꯁꯨ ꯃꯈꯣꯏꯒꯤ ꯃꯆꯤꯟꯖꯥꯛ ꯑꯣꯏꯅ ꯆꯥꯊꯣꯛꯈꯤꯒꯦ ꯍꯥꯏꯔꯒꯅꯤ ꯑꯗꯨꯅ ꯑꯩꯅ ꯍꯥꯏꯔꯤꯕꯁꯤ ꯇꯥꯎ ꯅꯈꯣꯏꯒꯤ ꯌꯦꯛꯅꯕ ꯑꯣꯏꯔꯤꯕꯗꯣ ꯑꯩꯉꯣꯟꯗ ꯃꯃꯨꯠ ꯁꯦꯡꯅ ꯇꯥꯛꯎ ꯈꯪꯍꯜꯂꯨ ꯅꯤꯡꯊꯧ ꯑꯁꯤꯅ ꯃꯥꯏꯆꯧ ꯑꯁꯤꯒꯤ ꯃꯔꯝꯗ ꯀꯨꯞꯊꯅ ꯍꯥꯏꯔꯝꯃꯤ ꯈꯖꯤꯛꯇꯪ ꯍꯥꯏꯕꯗ ꯃꯍꯥꯛꯅ ꯍꯦꯟꯅ ꯈꯪꯈ꯭ꯔꯦ ꯈꯌꯨꯝ ꯐꯠꯇꯕ ꯌꯥꯏ ꯇꯝꯕ ꯃꯐꯝ ꯑꯁꯤ ꯌꯧꯔꯛꯂꯕ ꯀꯝꯗꯧꯅ ꯃꯐꯝ ꯑꯁꯤ ꯌꯧꯔꯛꯂꯤꯕ ꯃꯤꯔꯝꯂꯦꯟ ꯑꯁꯤꯕꯨ ꯑꯌꯦꯠ ꯑꯄꯟ ꯄꯤꯅꯤꯡꯉꯥꯏ ꯑꯣꯏꯅ ꯃꯃꯥꯡꯉꯩꯒꯤ ꯃꯇꯝꯗ ꯂꯝꯂꯦꯟ ꯂꯝꯗꯝ ꯑꯃꯈꯛꯇ ꯇꯥꯏꯕꯪ ꯁꯦꯝꯕꯤꯕ ꯃꯄꯨ ꯃꯍꯥꯛꯅ ꯃꯔꯨ ꯍꯨꯔꯟꯈꯤꯕ ꯇꯝꯊꯤꯔꯕ ꯈꯣꯌꯨꯝ ꯌꯥꯏ ꯇꯝꯕ ꯃꯐꯝ ꯑꯁꯤ ꯌꯧꯔꯛꯂꯦ ꯍꯥꯏꯔꯕ ꯍꯥꯏꯔꯒꯦ ꯇꯥꯔꯣ ꯈꯨꯟꯖꯥ ꯃꯤꯑꯣꯏ ꯄꯨꯝꯅꯃꯛꯁꯨ ꯇꯥꯎ ꯈꯣꯌꯨꯝ ꯐꯠꯇꯕ ꯌꯥꯏ ꯇꯝꯕꯗꯨꯗꯤ ꯑꯩꯈꯣꯏꯒꯤ ꯏꯇꯤꯛ ꯌꯥꯏꯁꯤꯒ ꯆꯥꯟꯅꯕ ꯅꯠꯇꯦ ꯑꯩꯈꯣꯏꯅ ꯐꯅ ꯍꯩꯁꯤꯡꯂꯕꯁꯨ ꯃꯍꯥꯛꯀ ꯂꯝꯕꯥꯅꯕꯗꯤ ꯑꯩꯈꯣꯏꯒꯤ ꯏꯇꯤꯛ ꯌꯥꯏ ꯑꯃ ꯑꯣꯏꯔꯣꯏ ꯃꯍꯥꯛꯄꯨ ꯂꯝꯕꯥꯅꯒꯦ ꯃꯍꯥꯛꯄꯨ ꯃꯥꯏꯊꯤꯕ ꯄꯤꯒꯦ ꯍꯥꯏꯔꯕꯗꯤ ꯃꯇꯤꯛ ꯂꯩꯔꯕ ꯈꯨꯠꯂꯥꯏ ꯑꯃ ꯆꯪꯏ ꯑꯩꯅ ꯁꯥꯊꯣꯛꯇ꯭ꯔꯤꯉꯩ ꯃꯇꯝ ꯑꯩꯈꯣꯏꯅ ꯃꯤꯔꯝꯂꯦꯟ ꯑꯁꯤꯗ ꯂꯩꯔꯤꯉꯩ ꯃꯇꯝꯗ ꯃꯄꯨ ꯃꯍꯥꯛꯀꯤ ꯀꯨꯝꯍꯩ ꯍꯧꯈ꯭ꯔꯕꯅꯤ ꯂꯥꯏꯅꯤꯡꯊꯧꯒꯤ ꯂꯥꯡꯑꯣꯜ ꯂꯥꯡꯗꯥꯏ ꯑꯣꯏꯅ ꯃꯤꯔꯝꯂꯦꯟ ꯑꯁꯤꯗ ꯂꯥꯡꯑꯣꯜꯂꯒ ꯌꯥꯏꯇꯝ ꯑꯁꯤꯕꯨ ꯃꯔꯨ ꯐꯨꯡꯅ ꯃꯥꯡꯍꯟꯅꯕꯒꯤꯗꯃꯛꯇ ꯁꯤꯟꯈ꯭ꯔꯕꯅꯤ ꯃꯁꯤꯗ ꯑꯩꯒꯤ ꯈꯨꯠ ꯊꯤꯟꯖꯜꯂꯨꯕꯅ ꯀꯨꯝꯍꯩ ꯃꯍꯥꯛꯄꯨ ꯀꯥꯏꯕ ꯑꯣꯏꯅ ꯊꯣꯛꯀꯅꯤ ꯃꯗꯨꯃꯛꯇꯤ ꯑꯩꯒꯤ ꯄꯥꯡꯒꯜ ꯊꯣꯛꯇꯦ ꯏꯅꯤꯡꯊꯧ ꯀꯔꯤ ꯄꯨꯝꯅꯃꯛꯇꯤꯒꯤ ꯍꯩꯔꯕ ꯊꯣꯏꯔꯕ ꯃꯥꯏꯆꯧ ꯏꯄꯨꯅ ꯍꯛꯅ ꯇꯥꯏꯕꯪ ꯃꯤꯑꯣꯏꯕꯁꯤꯡꯒꯤ ꯌꯦꯛꯅꯕ ꯑꯣꯏꯔꯤꯕ ꯃꯁꯤꯒꯤ ꯅꯤꯄꯥ ꯑꯁꯤꯅ ꯍꯥꯏꯕꯗꯒꯤ ꯌꯥꯏꯇꯝꯕꯅꯤ ꯍꯥꯏꯗꯨꯅ ꯈꯪꯂꯕ ꯃꯁꯤꯕꯨ ꯁꯥ ꯃꯌꯣꯡ ꯌꯥꯕ ꯑꯀꯤꯕ ꯄꯣꯛꯂꯕ ꯅꯅꯥꯏ ꯈꯣꯏꯗꯤ ꯀꯔꯝꯅ ꯇꯧꯒꯅꯤ ꯏꯄꯨꯅ ꯍꯛꯅ ꯑꯀꯤꯕ ꯄꯣꯛꯂꯕꯗꯨꯅꯗꯤ ꯍꯥꯏꯔꯒꯦ ꯇꯥꯔꯣ ꯅꯤꯡꯊꯧ ꯇꯥꯏꯕꯪ ꯁꯦꯝꯕꯤꯕ ꯃꯄꯨ ꯃꯍꯥꯛꯅ ꯁꯦꯝꯈꯤꯕ ꯑꯃꯗꯤ ꯑꯣꯏꯍꯟꯈꯤꯕ ꯇꯝꯊꯤꯔꯕ ꯌꯥꯏ ꯇꯝꯕꯁꯤꯕꯨ ꯂꯣꯏꯁꯤꯟꯕ ꯍꯥꯏꯕꯗꯨ ꯃꯤꯑꯣꯏꯕꯅ ꯉꯝꯂꯛꯇꯕꯗꯒꯤ ꯇꯥꯏꯕꯪ ꯃꯄꯨ ꯃꯍꯥꯛꯅ ꯂꯥꯏꯅꯤꯡꯊꯧꯒꯤ ꯂꯥꯡꯑꯣꯜ ꯂꯥꯡꯗꯥꯏ ꯑꯣꯏꯅ ꯄꯤꯅꯕꯤꯗꯨꯅ ꯃꯤꯔꯝꯂꯦꯟ ꯑꯁꯤꯗ ꯃꯤꯑꯣꯏ ꯀꯌꯥꯁꯨ ꯄꯣꯛꯈꯤ ꯍꯧꯖꯤꯛꯁꯨ ꯇꯥꯏꯕꯪ ꯁꯦꯝꯕꯤꯕ ꯃꯄꯨ ꯃꯍꯥꯛꯀꯤ ꯀꯨꯝꯍꯩꯒꯤ ꯃꯇꯨꯡ ꯏꯟꯅ ꯃꯤꯑꯣꯏ ꯑꯃ ꯂꯩꯔꯝꯈꯤꯒꯅꯤ ꯃꯤꯔꯝꯂꯦꯟꯁꯤꯗ ꯃꯍꯥꯛꯀꯤ ꯃꯈꯨꯠꯇ ꯇꯥꯈꯤꯒꯗꯕꯅꯤ ꯃꯍꯥꯛꯀꯤ ꯏꯁꯨ ꯊꯥꯡꯁꯤꯡꯒꯤ ꯃꯈꯨꯠꯇ ꯇꯥꯅ ꯂꯣꯏꯁꯤꯟꯈꯤꯒꯗꯕꯅꯤ ꯑꯩꯅ ꯉꯝꯕ ꯅꯠꯇꯦꯅꯤ ꯑꯩꯉꯣꯟꯗꯒꯤ ꯍꯦꯟꯅ ꯇꯝꯊꯤꯔꯕ ꯈꯣꯌꯨꯝ ꯐꯠꯇꯕ ꯀꯌꯥ ꯑꯩꯅ ꯃꯥꯌꯣꯛꯅꯕ ꯉꯝꯕ ꯇꯥꯔꯕꯁꯨ ꯃꯍꯥꯛꯄꯨꯗꯤ ꯑꯩꯒꯤ ꯋꯥꯡꯃꯗ ꯂꯩ ꯑꯩꯅ ꯁꯥ ꯃꯌꯣꯡ ꯌꯥꯕ ꯌꯥꯔꯣꯏꯅꯤ ꯏꯄꯨ ꯃꯥꯏꯆꯧ ꯑꯗꯨꯗꯤ ꯈꯨꯜ ꯑꯁꯤ ꯄꯨꯂꯞꯅ ꯏꯔꯣꯜꯅꯨꯡꯗ ꯂꯨꯞꯄꯒꯨꯝꯅ ꯂꯨꯞꯅ ꯃꯥꯡꯈ꯭ꯔꯒꯗ ꯈꯨꯟꯇꯥꯛ ꯂꯥꯟꯁꯤꯒꯗꯧꯔꯤꯕ꯭ꯔꯥ ꯃꯤꯑꯣꯏꯖꯥ ꯈꯨꯟꯖꯥ ꯃꯤꯑꯣꯏꯁꯤꯡ ꯑꯗꯨ ꯃꯥꯏꯆꯧ ꯑꯁꯤ ꯍꯧꯗꯣꯛꯂꯨꯕꯗꯒꯤ ꯃꯈꯣꯏ ꯑꯐꯕ ꯑꯣꯏꯔꯛꯀꯅꯤ ꯃꯈꯣꯏꯕꯨ ꯇꯔꯥꯏꯅ ꯀꯟꯕꯤꯕ ꯉꯝꯒꯅꯤ ꯈꯜꯂꯨꯕꯗꯨ ꯄꯨꯡꯇꯥꯏ ꯇꯥꯏꯌꯣꯟꯅꯕꯒꯨꯝ ꯊꯣꯛꯂꯔꯕꯗ ꯃꯃꯥꯏ ꯃꯃꯤꯠ ꯉꯥꯡꯁꯪ ꯉꯥꯡꯅ ꯃꯊꯥ ꯁꯥꯅ ꯂꯩꯅꯔꯤ ꯏꯄꯨ ꯃꯥꯏꯆꯧ ꯑꯗꯨꯅ ꯃꯨꯟꯅ ꯉꯥꯏꯍꯥꯛ ꯋꯥꯈꯜ ꯃꯇꯤꯟ ꯌꯣꯠꯊꯔ ꯈꯟꯊꯔꯦ ꯍꯥꯏꯔꯒ ꯊꯔꯦ ꯇꯝꯊꯤꯔꯕ ꯈꯣꯌꯨꯝ ꯂꯥꯏ ꯌꯥꯏ ꯇꯝꯕꯁꯤꯕꯨ
ꯑꯩꯅ ꯁꯥ ꯃꯌꯣꯡ ꯌꯥꯅ ꯃꯍꯥꯛꯄꯨ ꯂꯣꯏꯁꯤꯟꯕ ꯍꯥꯠꯄꯃꯛ ꯉꯝꯗ꯭ꯔꯕ ꯇꯥꯔꯕꯁꯨ ꯃꯍꯥꯛꯄꯨꯗꯤ ꯃꯇꯤꯛ ꯊꯣꯛꯅ ꯐꯥꯔꯒꯦ ꯃꯍꯥꯛꯄꯨ ꯑꯐ ꯑꯐꯨꯅꯗꯨꯅ ꯑꯩꯅꯗꯤ ꯂꯥꯛꯅꯔꯒꯦ ꯏꯄꯨ ꯑꯗꯨꯝꯅ ꯑꯣꯏꯔꯕꯁꯨ ꯇꯧꯕꯤꯌꯨ ꯅꯥꯏꯅꯁꯨ ꯑꯩꯒꯤ ꯑꯄꯥꯝꯕꯗꯨꯃꯛ ꯌꯦꯛꯅꯕ ꯑꯃ ꯑꯣꯏꯅ ꯃꯐꯝ ꯑꯁꯤꯗ ꯊꯨꯡꯂꯔꯕ ꯃꯤꯑꯣꯏ ꯀꯌꯥꯁꯨ ꯁꯤꯈ꯭ꯔꯕꯅꯤꯅ ꯂꯦꯝꯅ ꯃꯥꯡꯍꯟꯕꯗꯨꯗꯤ ꯄꯥꯝꯗꯦ ꯐꯔꯦ ꯅꯤꯡꯊꯧ ꯑꯗꯨ ꯑꯣꯏꯕ ꯇꯥꯔꯗꯤ ꯅꯪꯅꯁꯨ ꯀꯗꯥꯏ ꯐꯥꯎꯕ ꯈꯨꯟꯖꯥꯁꯤꯡ ꯑꯁꯤꯒꯤ ꯇꯧꯕ ꯉꯝꯕꯒꯦ ꯍꯥꯏꯕꯗꯨ ꯈꯨꯟꯖꯥꯁꯤꯡ ꯑꯁꯤꯅ ꯇꯨꯡꯒꯤ ꯃꯤꯔꯣꯜ ꯐꯥꯎꯕ ꯈꯪꯅꯍꯧꯕ ꯑꯣꯏꯔꯁꯅꯨ ꯉꯁꯤꯒꯤ ꯅꯨꯃꯤꯠ ꯑꯁꯤꯗ ꯑꯩꯅ ꯁꯤꯟꯒꯗꯧꯔꯤꯕ ꯑꯩꯅ ꯊꯥꯛꯀꯗꯧꯔꯤꯕ ꯂꯥꯡ ꯑꯁꯤꯗ ꯃꯍꯥꯛ ꯊꯨꯕꯃꯛꯁꯨ ꯑꯣꯏꯁꯅꯨ ꯌꯥꯔꯦ ꯅꯤꯡꯊꯧ ꯑꯩꯒꯤ ꯑꯆꯥ ꯑꯊꯛ ꯁꯤꯜꯂꯣ ꯑꯩ ꯄꯨꯛ ꯑꯁꯤ ꯄꯦꯅ ꯍꯥꯟꯅ ꯆꯥꯔꯒꯦ ꯋꯥꯔꯤ ꯑꯗꯨꯅ ꯀꯣꯟꯅ ꯃꯄꯨꯡ ꯐꯥꯅ ꯁꯥꯔꯁꯤ ꯁꯨꯝꯅ ꯃꯥꯏꯆꯧ ꯑꯁꯤꯒꯤ ꯆꯥꯅꯅꯕꯒꯤꯗꯃꯛꯇ ꯃꯄꯨꯡ ꯐꯥꯔꯕ ꯋꯥꯍꯩ ꯑꯃꯗꯤ ꯑꯇꯣꯞꯄ ꯂꯝꯂꯛꯀꯤ ꯁꯥꯁꯤꯅ ꯃꯈꯣꯏꯅ ꯃꯃꯥꯡꯒꯤ ꯃꯇꯝꯗ ꯇꯥꯜꯂꯨꯔꯕꯁꯤꯡ ꯑꯗꯨꯒꯤ ꯐꯖꯅ ꯊꯦꯜꯂꯒ ꯊꯝꯂꯤ ꯃꯗꯨ ꯃꯕꯨꯛ ꯄꯦꯅ ꯆꯥꯔꯤ ꯅꯤꯡꯊꯧ ꯑꯗꯨꯗ ꯃꯅꯥꯏꯔꯣꯏ ꯑꯃꯅ ꯍꯥꯏꯔꯤ ꯏꯅꯤꯡꯊꯧ ꯃꯥꯏꯆꯧ ꯑꯁꯤ ꯑꯣꯟꯊꯣꯛꯅ ꯋꯥꯡ ꯆꯥꯎꯈ꯭ꯔꯦꯗ ꯇꯥꯏꯕꯪ ꯃꯤꯑꯣꯏꯕꯁꯤꯡꯗꯒꯤ ꯑꯩꯈꯣꯏꯅ ꯍꯦꯟꯕꯒꯨꯝ ꯑꯩꯈꯣꯏꯗꯒꯤ ꯃꯍꯥꯛꯅ ꯍꯦꯜꯂꯤꯕꯁꯤꯕꯨ ꯀꯝꯗꯧꯅꯅꯣ ꯃꯈꯣꯏ ꯏꯅꯤꯡꯊꯧ ꯑꯣꯏꯔꯤꯕꯗꯨꯅ ꯇꯥꯎ ꯑꯊꯧꯕ ꯃꯇꯝ ꯑꯗꯨꯒꯤ ꯇꯥꯏꯕꯪ ꯃꯤꯑꯣꯏꯕꯒꯤ ꯃꯤꯔꯣꯜꯁꯤꯡ ꯑꯗꯨꯒꯤ ꯋꯥꯡ ꯆꯥꯎꯕꯁꯤ ꯑꯣꯟꯊꯣꯛꯅ ꯋꯥꯡ ꯆꯥꯎ ꯇꯞꯅ ꯇꯞꯅ ꯃꯇꯝꯒꯤ ꯈꯣꯡꯂꯩꯒꯤ ꯃꯇꯨꯡ ꯏꯟꯅ ꯇꯥꯏꯕꯪ ꯃꯤꯑꯣꯏꯕꯁꯨ ꯃꯉꯥꯏ ꯑꯩꯈꯣꯏꯁꯨ ꯃꯉꯥꯏ ꯄꯤꯛꯊꯔꯛꯂꯤꯕꯁꯤ ꯃꯥꯡꯗ ꯎꯔꯤꯕ ꯃꯥꯏꯆꯧ ꯑꯁꯤꯒꯨꯝꯅ ꯑꯩꯈꯣꯏꯒꯤ ꯅꯥꯛꯇ ꯂꯩꯔꯤꯕ ꯄꯤꯛꯈ꯭ꯔꯕ ꯃꯤꯑꯣꯏꯕꯁꯤ ꯃꯁꯤꯁꯨ ꯃꯇꯝ ꯑꯃꯗ ꯆꯥꯎꯔꯝꯂꯤꯕꯅꯤ ꯁꯨꯝ ꯄꯤꯛꯊꯔꯛꯄꯒꯤ ꯋꯥꯅꯤ ꯇꯥꯏꯕꯪ ꯃꯄꯨ ꯁꯦꯝꯕꯤꯕꯅ ꯁꯦꯝ ꯁꯥꯈꯤꯕ ꯃꯇꯝꯗꯗꯤ ꯑꯩꯈꯣꯏ ꯑꯃꯗꯤ ꯇꯥꯏꯕꯪ ꯃꯤꯑꯣꯏꯕ ꯆꯞ ꯆꯥꯅ ꯋꯥꯡ ꯆꯥꯎ ꯃꯥꯟꯅꯍꯟꯈꯤ ꯑꯗꯨꯕꯨ ꯑꯩꯈꯣꯏꯗꯤ ꯃꯤꯔꯝꯂꯦꯟ ꯂꯥꯏꯔꯝꯂꯦꯟ ꯑꯅꯤꯒꯤ ꯇꯥꯏꯅꯐꯝ ꯈꯝꯊꯦꯕ ꯃꯤꯔꯝꯂꯦꯟꯒꯤ ꯃꯁꯤ ꯑꯁꯤꯗ ꯂꯩꯕꯅ ꯑꯩꯈꯣꯏꯅ ꯈꯖꯤꯛ ꯃꯔꯥ ꯇꯞꯊꯅ ꯆꯥꯎꯕꯒꯤ ꯆꯥꯡꯁꯤ ꯃꯤꯑꯣꯏꯕꯗꯒꯤ ꯍꯦꯟꯅ ꯂꯩꯍꯧꯕꯒꯤ ꯋꯥꯅꯤ ꯃꯇꯝ ꯑꯗꯨꯒꯤ ꯇꯥꯏꯕꯪ ꯃꯤꯑꯣꯏꯕ ꯑꯃꯗꯤ ꯃꯤꯑꯣꯏꯖꯥꯁꯤꯡꯒꯤ ꯆꯥꯎ ꯁꯥꯡꯕꯗꯤ ꯑꯣꯟꯊꯣꯛꯅ ꯀꯤꯅꯤꯡꯉꯥꯏꯒꯤ ꯃꯁꯛ ꯃꯥꯡꯗ ꯎꯔꯤꯕ ꯃꯥꯏꯆꯧ ꯑꯁꯤ ꯌꯥꯝꯅ ꯇꯝꯊꯤꯔꯕ ꯑꯗꯨꯒꯨꯝꯂꯕ ꯃꯇꯤꯛ ꯃꯌꯥꯏ ꯆꯦꯜꯂꯕ ꯃꯥꯏꯆꯧ ꯃꯍꯥꯛꯅ ꯀꯌꯥꯒꯤ ꯃꯇꯤꯛ ꯉꯝꯒꯦ ꯍꯥꯏꯕꯕꯨ ꯑꯩꯈꯣꯏꯅ ꯉꯥꯛ ꯁꯦꯜꯂꯤꯕ ꯏꯁꯤꯡ ꯂꯦꯞꯄ ꯂꯩꯇꯅ ꯆꯣꯅ ꯆꯦꯟꯊꯔꯛꯂꯤꯕ ꯃꯁꯤꯡ ꯊꯤꯉꯝꯗ꯭ꯔꯕ ꯏꯁꯤꯡ ꯃꯔꯤꯛ ꯀꯌꯥꯅ ꯄꯨꯜꯂꯔꯒ ꯇꯥꯔꯤꯕ ꯏꯁꯤꯡ ꯆꯥꯏꯕꯤ ꯑꯁꯤꯒꯤ ꯏꯁꯤꯡ ꯑꯁꯤꯕꯨ ꯈꯨꯗꯛꯇ ꯆꯞ ꯂꯦꯞꯍꯟꯗꯨꯅ ꯂꯩꯀꯪ ꯊꯣꯛꯍꯟꯕꯁꯨ ꯉꯝꯕ ꯃꯥꯏꯆꯧ ꯀꯌꯥꯒꯤ ꯃꯇꯤꯛ ꯇꯝꯊꯤꯒꯦ ꯍꯥꯏꯕꯁꯤ ꯃꯁꯤꯅꯁꯨ ꯂꯣꯏ ꯅꯥꯏꯗ꯭ꯔꯤ ꯃꯤꯔꯝꯂꯦꯟ ꯂꯥꯏꯔꯝꯂꯦꯟ ꯑꯅꯤꯒꯤ ꯇꯥꯏꯅꯐꯝꯗ ꯆꯦꯜꯂꯤꯕ ꯏꯈꯦꯡ ꯇꯨꯔꯦꯜꯒꯤ ꯏꯁꯤꯡ ꯐꯥꯎꯕ ꯂꯩꯀ꯭ꯔꯛ ꯆꯠꯍꯟꯅ ꯆꯦꯜꯍꯟꯗꯕ ꯉꯝꯕ ꯃꯥꯏꯆꯧ ꯃꯍꯥꯛꯅ ꯉꯝꯕꯒꯤ ꯍꯩꯕꯒꯤ ꯁꯤꯡꯊꯥꯅꯤꯡꯉꯥꯏ ꯂꯩꯔꯔꯣꯏ ꯑꯗꯨꯒ ꯏꯅꯤꯡꯊꯧ ꯌꯥꯏ ꯇꯝꯕꯁꯤꯕꯨ ꯃꯍꯥꯛꯅ ꯂꯣꯏꯁꯤꯟꯕ ꯉꯝꯂꯣꯏ ꯍꯥꯏꯔꯤꯕꯁꯤꯕꯨ ꯇꯞꯅ ꯁꯣꯟꯅꯔꯤꯕꯗꯨ ꯇꯥꯔꯕꯒꯨꯝꯅ ꯆꯥꯔꯝꯂꯤꯕ ꯃꯥꯏꯆꯧꯗꯨ ꯃꯃꯤꯠ ꯉꯥꯡꯁꯪ ꯉꯥꯡꯅ ꯌꯦꯡꯉꯤ ꯃꯅꯥꯏꯔꯣꯏꯕꯗꯨꯁꯨ ꯀꯤꯔꯗꯨꯅ ꯏꯅꯤꯡꯊꯧ ꯑꯩꯕꯨꯗ ꯀꯟꯕꯤꯌꯨ ꯑꯩ ꯑꯣꯟꯗꯨꯅ ꯁꯤꯕ ꯇꯥꯔꯦ ꯏꯄꯨ ꯉꯥꯛꯄꯤꯒꯅꯤ ꯑꯄꯪꯕ ꯅꯅꯥꯏ ꯑꯁꯤꯅ ꯈꯪꯖꯗꯗꯅ ꯑꯗꯨꯃꯛ ꯃꯆꯤꯜꯗ ꯂꯩꯇꯣꯜ ꯁꯔꯨ ꯄꯥꯟꯗꯤ ꯃꯇꯥꯒꯨꯝ ꯂꯣꯟꯖꯔꯤꯕ ꯍꯥꯏꯕꯗꯨꯅꯤ ꯉꯥꯛꯄꯤꯌꯨ ꯏꯄꯨ ꯑꯩꯕꯨ ꯑꯁꯥꯎ ꯄꯔꯩ ꯅꯥꯍꯟꯒꯅꯨ ꯑꯩ ꯅꯨꯄꯥ ꯃꯆꯥ ꯅꯄꯨꯟꯁꯤꯗꯨ ꯈꯨꯗꯛꯇ ꯎꯠ ꯑꯣꯟꯒꯅꯤ ꯐꯔꯦ ꯑꯩꯁꯨ ꯄꯨꯛ ꯄꯦꯜꯂꯤ ꯈꯣꯏꯌꯨꯝ ꯇꯝꯊꯤꯔꯕ ꯌꯥꯏ ꯇꯝꯕꯗꯨꯕꯨ ꯃꯐꯝ ꯑꯁꯤꯗ ꯈꯣꯡꯗꯣꯏ ꯏꯍꯨꯜ ꯇꯝꯂꯛꯄꯗꯨ ꯉꯥꯏꯔꯁꯤ ꯑꯗꯨꯒ ꯑꯩꯅ ꯀꯔꯤ ꯇꯧꯒꯦ ꯍꯥꯏꯕꯗꯨ ꯌꯦꯡꯉꯨ ꯅꯈꯣꯏ ꯑꯃꯠꯇꯅ ꯈꯨꯠꯇ ꯈꯨꯠꯂꯥꯏ ꯄꯥꯏꯕ ꯌꯥꯗꯦ ꯅꯈꯣꯏꯒꯤ ꯁꯥꯐꯒꯗꯕ ꯃꯐꯝꯗ ꯂꯩꯁꯤꯜ ꯂꯩꯒꯗꯕꯅꯤ ꯑꯩ ꯑꯁꯤ ꯀꯅꯥꯅꯣ ꯍꯥꯏꯕꯁꯤ ꯃꯇꯤꯛ ꯊꯣꯛꯅ ꯈꯪꯍꯜꯂꯒꯦ ꯂꯥꯛꯅꯔꯒꯦ ꯍꯥꯏꯗꯨꯅ ꯃꯥꯏꯆꯧ ꯑꯗꯨꯅ ꯁꯤꯡꯂꯒ ꯂꯩꯈ꯭ꯔꯦ ꯈꯣꯏꯌꯨꯝ ꯐꯠꯇꯕ ꯌꯥꯏ ꯇꯝꯕꯁꯤꯕꯨ ꯁꯅꯊꯣꯡ ꯑꯁꯣꯝꯗꯒꯤ ꯆꯪꯂꯛꯄꯗꯨ ꯉꯥꯏꯗꯨꯅ ꯃꯇꯝꯗꯤ ꯂꯦꯞꯄ ꯂꯩꯇꯅ ꯍꯧꯖꯤꯟꯈꯤ ꯅꯨꯃꯤꯠꯁꯤꯒꯤ ꯅꯨꯃꯤꯗꯥꯡ ꯋꯥꯏꯔꯝꯒꯤ ꯃꯇꯝ ꯌꯧꯁꯤꯜꯂꯛꯄꯗ ꯃꯥꯏꯀꯩ ꯑꯃꯔꯣꯝꯗꯅ ꯀꯝꯗꯧꯔꯤ ꯄꯧꯊꯥꯃꯩ ꯂꯥꯡꯉꯝ ꯆꯣꯊꯦ ꯃꯈꯣꯏ ꯑꯁꯝꯕꯤ ꯂꯝꯕꯤ ꯊꯤꯗꯨꯅ ꯂꯥꯛꯄꯅ ꯆꯥꯎꯔꯕ ꯀꯩꯔꯦꯜ ꯀꯩꯆꯧ ꯂꯥꯏꯉꯝꯒꯤ ꯃꯔꯨꯞ ꯑꯗꯣ ꯍꯧꯖꯤꯛ ꯄꯨꯔꯨꯝ ꯊꯦꯜꯈꯨ ꯌꯧꯔꯛꯂꯤ ꯍꯧꯖꯤꯛ ꯐꯥꯎ ꯋꯥꯈꯜ ꯇꯥꯗ꯭ꯔꯤ ꯃꯀꯣꯛ ꯑꯗꯨꯗ ꯁꯥꯐꯨ ꯀꯟꯅ ꯌꯩꯈꯤꯕ ꯑꯣꯏꯔꯦ ꯆꯣꯊꯦ ꯃꯍꯥꯛꯅ ꯃꯗꯨ ꯎꯕꯗ ꯈꯨꯟꯒꯤ ꯈꯨꯟꯖꯥ ꯃꯤꯌꯥꯝ ꯑꯗꯨꯁꯨ ꯍꯔꯥꯎꯕ ꯑꯃꯁꯨ ꯄꯣꯛꯏ ꯄꯥꯈꯠꯅꯕꯁꯨ ꯄꯣꯛꯏ ꯈꯨꯂꯥꯛꯄꯤ ꯁꯤꯝꯂꯥꯗꯤ ꯂꯣꯏꯔꯦ ꯍꯔꯥꯎꯕꯗ ꯃꯄꯥꯜ ꯅꯥꯏꯈꯤꯗꯦ ꯃꯍꯥꯛꯀꯤ ꯃꯄꯨꯔꯣꯏꯕꯒꯤ ꯂꯃꯜ ꯈꯨꯝꯕ ꯉꯝꯂꯒꯅꯤ ꯍꯥꯏꯕꯒꯤ ꯃꯥꯏꯊꯣꯡꯗ ꯃꯃꯤ ꯑꯃꯁꯨ ꯇꯥꯔꯤ ꯍꯥꯟꯅꯅ ꯁꯦꯝ ꯁꯥꯗꯨꯅ ꯂꯩꯔꯕ ꯆꯥꯎꯔꯕ ꯎꯁꯨꯞ ꯑꯗꯨꯗ ꯃꯉꯛ ꯁꯝꯕꯗꯨꯗ ꯎꯔꯤ ꯑꯀꯟꯕꯅ ꯌꯦꯠꯁꯤꯜꯂꯒ ꯂꯥꯛꯁꯤꯜꯂꯒ ꯊꯝꯈ꯭ꯔꯦ ꯃꯁꯥꯗꯨꯅ ꯕꯣꯞ ꯇꯥꯉꯩ ꯋꯥꯟꯊꯕꯩ ꯇꯧꯗꯨꯅ ꯂꯩꯔꯤ ꯆꯥꯎꯔꯕ ꯀꯩꯔꯦꯜ ꯀꯩꯆꯥꯎꯗꯨꯅ ꯃꯍꯥꯛꯇꯤ ꯀꯟꯅ ꯁꯥꯐꯨ ꯀꯟꯃꯟꯈꯤꯕꯗꯨꯅ ꯋꯥꯈꯜ ꯇꯥꯗ꯭ꯔꯤꯕ ꯑꯣꯏꯔꯦ ꯑꯗꯨꯃꯛ ꯃꯁꯥꯗꯨ ꯇꯔꯪ ꯑꯃꯗ ꯇꯨꯝꯕꯣꯏ ꯀꯔꯤꯕꯣꯏ ꯇꯧꯔꯒ ꯂꯩꯔꯤꯕ ꯑꯣꯏꯔꯦ ꯆꯥꯎꯔꯕ ꯀꯩꯔꯦꯜ ꯀꯩꯆꯥꯎꯗꯨꯗꯤ ꯃꯇꯝ ꯑꯁꯤꯗ ꯈꯪꯍꯧꯗꯅ ꯈꯨꯂꯥꯛꯄꯤ ꯁꯤꯝꯂꯥꯗꯨ ꯃꯈ꯭ꯌꯥ ꯆꯤꯛꯂꯒ ꯆꯪꯁꯤꯜꯂꯛꯏ
Manairoi singna phari kayasi manakta sangbi khiyanu khulakpi kodong thininga gi masak oigani laman khumata ba sumatang matam yengnaga ikhoi khumla si haina pauthama yamadi ato manairoi singa dun khulakpi sibu kham hai baga taw baga mapana sanari maksu laingam gi marup kairel kaijaw do mami sing lakpaga maku do ngaurang na akoi badu de yeng ure taibang mioi baga ya sona pik thanna lairam libato thangna mikupta purum thel koldni ma lairam libasi purum thel kulakpi simla amadi manairoi singni haibado khangli ma ngarang angna masong phan katlaga hogot laga mafam sidigi nan thoknaba mangak simla thuriba uri wari yachaliba sidigi mahak nan thoklaga sen khina ba khonai adu bungam lamti masado thak thiknigle aki pakhat paga loina matom ta su mabuk ning da sonjari kaya da mabuk sel sing khireba ngang khriba wa ngak khriba taibang mioi ba sing makoi mangairi miram lena sida khwaidigi mapangal kan ma khwaidigi loksing haibani haina su khanjari aduga karigo matam da sungang thokhiba wa sungak pangam da ba taibang mioi ba kamdong ne sidi aidi ei khulla sigi khulaki oiridi nak na samang su hai khiba natra napuroi ba na taibang mioi ba tagi kairel ka jaw walak patara badi aina khat pa da ya ba pi khiba aduga napuroi ba du aina khat khra ma tung da ai bu kari gi laman khumningai thirak liba tukachai taibang mioi ba na khoi gi nasil ani rong ba wa mathak makha onang hak leita apa ang wakal dang ngang ba madu ai ta seng na tukachai ngang khiba wa sungak mangam da ba tui hai na masil aduna sili khulak pidi gi mamai mapa tam na silak pa khulak pidi da matil song labada khulak pidi su asau parai narak nam nahang ipuroi budu bukan ge yauna kalam labadi karisu laiba natti adugi mahuta ipuroi budu bo khat ki yauna nahang na khanna khat khibani madugi laman aina lemna tharoi pau thamai ai gi timin ta du piyu pullingai sida mathabak se phaureng leng laga khat lagi mathamoi ma bu kothok lagi khulak pi amuk ta mai bi ko Picture do susan silaga khulak pi gi makong ko laga ima khulak pi sangbi kinu dna kham Malayam di mazaru do sumangai ri kham li khulak pi aina kari da khongpham soi khrabagi napura ba karong di masagi marai bakta matam asi yong na siro ai dna tam matagi ai ikha da sumasi gi bai wani kairel kai jaw onna Kaijinglai hauraga laigidabagi sarukpudi sijakhibaduna phattabrani aibu faraga laman khungadabanati napuro bu landi bangamgai damakta aingonda matik mana shauna pigadaba pifam thoktabrani klak si hairag karemwa minok amada shaura bakaiyo kaijawno khulak pidi makumchi masiri yaroi khanna khulak pidu manairoi kayana maki mayum madum maikai tamna pudun sakhira nakalama romna kamdauriba Numidangi mata mapung phana oisin khrabada maisa oduna magi mafi marol du setcha du ngairga lairi koyum fataba yai tammasip asomna changak maisa odu masapum namang amu fijol setlaga ma lairi baniko sabodusu magi nungi famung lairiba kakhal masa du sanglaga lairi ato mioi jakhu mioi singadu masi da pothana dana lumna lairi ani mami chapu mu laukho Sahodudi masado waraga kaiga taibong mioi ba khaibad oirabanina nungthaki famung aduda khokho na kong tum damasida khangawdana arapadagi tarak sagola mana kanna komogi makho madu tarak pada ngasidi ning thau suma ki sana kunung manung asomda tunja mioi singma ki taloi singi marakta sanglaga laitrabanina makhol tawada masapum namang nikli maisa oduna makhoi singi indi pili tumin layo haidna Matamasida khangawduna saura basana thonga dugi maikai tamna yai tamagi sagol masing thingamduna sangapani madu ubada maisawdum masapum naktu sungre kari matawnu siri masing mo thongna thingam khidredana mami shen wishen kai masila du akan balai lai sol lairol swan ba horaki aduga khangawduna ningsasur pulauna kama tamda mathang sangang liba masing thingamna yai tamasinga do jara haidna mangkhra matungda Mamai thangda yai tamba ama khaktang mahaki maikai tamna sangaklis thang sang do wang haigatlaga mahaki mangak samma pasi yangi hayani hek tawrakpuga masado khangpa patharaga khoyum fattaba yai tamba siga lambana badi ngamlaroi dawuni sagola sigi maikai tam chau sangla mai saudun makhut ani tawage nauna nammani
Sagol to hek pai baga ya itam basi masada akan masapu maga loina na mai show sina shon ki balai shola du gi mating masado phaniam sang brang launa pai thokri Sagol to mangak sama pasuk ni du da pai lega makut nama asau baduna Sagol to gi mayang lina na magigit launa lai mai na mani matang asi de ingil ama hek pi ki baga atay mioi jak mi mioi sen rang sen sinar mi miam thorak padigi ya itam do masagi manak ta sagol ge yaw da bani Maningda konglay hangre Hang siyang ado matakta Tang jagoy sana hairiga Yam na pinda pa magi maong da pambay later Sagol ado parang hayo na pakay May siyaw doon masila sulay soli Makut naman na sagol dugi sukli pay Aduga makut naman Sagol dugi lusama to pay Agan nambani Makomukot ado padrang kawi Yay tamas sagol gi matak aduda May siyaw sinatokat kay Aduga makuha ni makto na laymay na namaga sagol asibo Kongning kongmang ado laymay na nam silaga Masi liyang mangam na mahak na paraga tamkre Mapangal fum na kudok laga Laysola dugi mating na niko Asyum na ngayak tamlaw matong Sagola dugi masyada layramba syaptra kaya Amadi matik miyay singado Jara hantaki bagum taw Atay singado ngak pa na loikri Yay tambahay ni balay sige sagol fabang amkiba sila Inay siya Sagola sibo faba yaningay Sauraba sarang amakak sagadabani Sarang ado longhukki maong gumna sagadabani ko Maduna trabadi yaroy dawri Sarang asida masigi sagon si paraga tanggadabani Madu oiba tarabadi Fatraba koyum yay tamasina karisu tawang amlaro Duson mansona ba miwo yamata suyaudi Nakoy nama ga fatraba yay tamasiga Sama yung yabang amlagadabani Hawgsibak sarang ado sangkat kadabani Ay kibaga tao baga Manayro singa sina kudakta Sarang amakakisang batri Tunghuki mawong mariyo sana Tumlamba Sapa ba dusu Makikata digi twarak laga Siyapta dana Miyo izak Kulmi singa duna tawri ba dugu yengli Aspa kramali ni yay tamagi sagodo Dandawri da Amay ba tolay na paki ba du mangayri ni mahang na pari ba siso Masibo kari tao ba ni Tamtira ba koyum yay tamasi sagola si para badi Mga karisu tawang ngamloy haidana Amay ba tolay na masani pa laing da su takpirang kiman Masi magtaw krini Masigi masyo siso haydi hay ba sani ko Amay ba tolay lagi tade mahakso Mabudi marok sing kaya da hay kraba Masibo sahi lising kaya pun sirak lo miyo ibadu mandre ni sawang sabansi Makoy singi makut masaga tik na dana Maru lo na dana hay ba da su sahi yam na pun siba gum na su hay kiban Kanade, masidi makoy kumhay ni ay gisupot hana ba tawrigi isa si waba na loy. Chang silaga nung ifamong ado da makisya pray na krok na kokto na muktung kre safa ba do. Matam niliya pala ito na sakhi ahing sabuki matamas sila asyom na nakamdawri. Ama ay batolendo singnung manung faura ka makpay ito na lahat pa na. Ya ita magilairik ba mafamado. Tiwa fangba kauba laikidri madudigi mahakta ngaon aduna makuk adu hairang paire hairaga singa magi singsiyap ta mahakta araga potha dun lai pothai haise bagi wani tumba natti makuk adu paire singsiyap du phamga ningsa sor sauna holaga lai bani karino aina tawri basibo aigi sa sida koyum fataba yai tambasigi lai lairik adu kadai waide laigi aduna fanakup thana yeng labasu fangba kauba marai triba Aigi sa sida loy na riba matik mayay sibo karide kahna gaduri bano yay tambagi lairik adu fawa tiba fangrabadi may kay mari sunggay ni palko ay na tiba yaba singna ba yaba mafam na yeng luri adu bo hausik fawa likul karisu pang mangamda ba aigi kokse hay na makuk adu da matanta ka tajinjari amay ba tolendo matama sida kangaw na mahaki manak sida kanagom ba amagi konjel tarak ngay ko hay na hay dugi maungda Tolen mami fatfang thuk laga yenglo matam mami sami oina irang langbak karigo mangala makhak thuk laga layramni ihan han badadi mangala sibu karino haidani yengli thangam ni kupta ibadho kawru gi khonjal da sumna mai ba tolen sida hairi amai ba tolen nabudo aidi namang magta saong sada phanna sapong mangamre numit hagi mangal gum tarang oina sapong manattana Koyum fataba yay tambagi lairik ado nang nakaidaw nung da tiba da fangba kauba layraroy na kinaray bakta su tamdre madugi mahutta hausimak nahak satlu kadayda ibado nanay ay nakadayda satsagada ba
ꯑꯩꯅ ꯍꯥꯏꯔꯤꯕꯁꯤ ꯇꯥꯒꯣ ꯍꯧꯖꯤꯛꯃꯛ ꯅꯍꯥꯛ ꯆꯠꯀꯗꯕꯅꯤ ꯅꯈꯣꯏꯅ ꯍꯥꯟꯅ ꯂꯩꯔꯝꯕ ꯅꯣꯡꯆꯨꯞ ꯃꯥꯏꯀꯩꯕꯨ ꯉꯥꯛꯇꯨꯅ ꯂꯩꯔꯝꯕ ꯁꯅꯥ ꯀꯣꯅꯨꯡ ꯑꯗꯨꯗ ꯆꯠꯀꯗꯕꯅꯤ ꯀꯔꯤ ꯁꯅꯥ ꯀꯣꯅꯨꯡ ꯑꯗꯨꯗ ꯀꯔꯤ ꯁꯅꯥ ꯀꯣꯅꯨꯡ ꯑꯗꯨꯗ ꯍꯧꯖꯤꯛꯃꯛ ꯆꯠꯂꯨ ꯅꯣꯡꯆꯨꯞ ꯃꯥꯏꯀꯩ ꯑꯁꯣꯝꯗꯒꯤ ꯅꯣꯡꯍꯧ ꯍꯧꯔꯛꯄꯒꯨꯝꯅ ꯀꯔꯤꯒꯨꯝꯕ ꯃꯁꯦꯛ ꯃꯉꯥꯜꯒ ꯂꯣꯏꯅꯅ ꯍꯧꯔꯛꯂꯤ ꯅꯍꯥꯛꯅ ꯃꯐꯝ ꯑꯗꯨꯗ ꯊꯤꯡꯕ ꯅꯠꯇ꯭ꯔꯕꯗꯤ ꯃꯤꯔꯝꯂꯦꯟ ꯑꯁꯤ ꯀꯔꯤꯒꯨꯝꯕ ꯑꯃ ꯇꯧꯔꯛꯀꯗꯧꯔꯤ ꯀꯔꯤ ꯀꯝꯗꯧꯅꯅꯣ ꯀꯔꯤ ꯀꯝꯗꯧꯅꯅꯣ ꯏꯕꯨꯙꯧ ꯅꯍꯥꯛꯅꯗꯤ ꯈꯪꯗ꯭ꯔꯤ ꯎꯗ꯭ꯔꯤ ꯃꯤꯔꯝꯂꯦꯟꯒꯤ ꯈꯝ ꯊꯦꯡꯕ ꯃꯐꯝꯗ ꯇꯝꯊꯤꯔꯕ ꯈꯣꯌꯨꯝ ꯂꯥꯏ ꯌꯥꯏ ꯇꯝꯕꯗꯨꯕꯨ ꯑꯐꯥ ꯄꯨꯅꯗꯨꯅ ꯂꯥꯏꯑꯣꯏꯔꯕ ꯇꯝꯊꯤꯔꯕ ꯃꯥꯏꯆꯧ ꯑꯃꯈꯛꯅ ꯁꯥꯟꯅꯗꯨꯅ ꯂꯩꯔꯤ ꯃꯔꯝ ꯑꯗꯨꯅ ꯃꯤꯔꯝꯂꯦꯟꯒꯤ ꯈꯝ ꯊꯦꯡꯕ ꯃꯥꯏꯀꯩ ꯑꯁꯣꯝꯗ ꯈꯣꯌꯨꯝ ꯇꯝꯊꯤꯔꯕꯁꯤꯡꯒꯤ ꯂꯥꯜꯍꯧꯔꯛꯀꯗꯧꯔꯤ ꯃꯁꯤꯕꯨ ꯅꯍꯥꯛꯅ ꯅꯣꯡꯆꯨꯞ ꯃꯥꯏꯀꯩ ꯁꯅꯥ ꯀꯣꯅꯨꯡ ꯂꯩꯔꯝꯕꯗꯨꯗꯒꯤ ꯉꯥꯛ ꯁꯦꯟꯒꯗꯕꯅꯤ ꯅꯠꯇ꯭ꯔꯕꯗꯤ ꯃꯐꯝ ꯑꯗꯨꯗ ꯈꯨꯟꯗꯥꯔꯤꯕ ꯀꯥꯡꯂꯨꯞꯁꯤꯡ ꯄꯨꯝꯅꯃꯛ ꯇꯨꯝꯅ ꯃꯤꯔꯝꯂꯦꯟ ꯑꯁꯤꯗ ꯇꯝꯊꯤꯔꯕ ꯈꯣꯌꯨꯝ ꯐꯠꯇꯕ ꯀꯌꯥꯁꯨ ꯆꯪꯂꯛꯂꯒꯅꯤ ꯀꯔꯤꯅꯣ ꯍꯥꯏꯕꯤꯔꯤꯕꯁꯤꯕꯨ ꯅꯅꯥꯏ ꯑꯩ ꯋꯥꯈꯜ ꯇꯥꯖꯗ꯭ꯔꯦ ꯃꯃꯥꯡꯒꯤ ꯃꯇꯝꯗ ꯑꯃꯝꯕ ꯇꯥꯏꯕꯪꯄꯥꯜꯗꯒꯤ ꯐꯠꯇ꯭ꯔꯕ ꯈꯣꯌꯨꯝ ꯂꯥꯏ ꯅꯅꯥꯏ ꯑꯩꯅ ꯇꯨꯝꯅ ꯇꯥꯛꯅ ꯃꯥꯡꯍꯟꯈ꯭ꯔꯕꯅꯤ ꯂꯦꯝꯍꯧꯔꯤꯕ ꯈꯔ ꯑꯗꯨꯅ ꯃꯤꯔꯝꯂꯦꯟ ꯑꯁꯤꯒꯤ ꯂꯩꯀꯨꯠꯇ ꯂꯩꯔꯥꯏꯗ ꯀꯥꯆꯤꯟꯗ ꯀꯣꯌꯥꯗ ꯂꯩꯐꯝꯗ ꯇꯤꯟꯐꯝꯗ ꯄꯟꯗꯨꯅ ꯂꯩꯈꯤꯕꯒꯤ ꯋꯥꯅꯤ ꯀꯔꯥꯏꯗꯒꯤ ꯇꯤꯟꯃꯨ ꯂꯩꯃꯨ ꯐꯠꯇꯕꯅꯣ ꯍꯥꯏꯕꯤꯌꯨꯅꯦ ꯏꯕꯨꯙꯧ ꯄꯪꯗꯅꯁꯨ ꯄꯪꯉꯤꯗ ꯀꯧ ꯇꯥꯏꯕꯪ ꯃꯤꯑꯣꯏꯕ ꯑꯃꯥꯏꯕ ꯇꯣꯂꯦꯟ ꯅꯍꯥꯛꯅ ꯈꯪꯗ꯭ꯔꯕ ꯑꯣꯏꯔꯦ ꯈꯣꯌꯨꯝ ꯐꯠꯇꯕ ꯇꯝꯊꯤꯔꯕ ꯈꯣꯌꯨꯝ ꯂꯥꯏꯁꯦ ꯃꯤꯔꯝꯂꯦꯟ ꯑꯁꯤ ꯈꯛꯇ ꯅꯠꯇꯦ ꯑꯃꯝꯕꯒꯤ ꯇꯥꯏꯕꯪꯄꯥꯜ ꯈꯛꯇ ꯅꯠꯇꯦ ꯂꯩꯔꯤꯕ ꯑꯇꯣꯞꯄ ꯇꯣꯉꯥꯟ ꯇꯣꯉꯥꯟꯂꯕ ꯇꯥꯏꯕꯪꯄꯥꯜ ꯌꯥꯏꯔꯝꯂꯦꯟ ꯇꯤꯂꯝꯂꯦꯟ ꯑꯁꯨꯡꯂꯦꯟ ꯑꯄꯥꯂꯦꯟ ꯍꯥꯏꯔꯤꯕ ꯇꯥꯏꯕꯪꯄꯥꯜꯁꯤꯡ ꯑꯁꯤꯗꯁꯨ ꯑꯗꯨꯒꯨꯝꯂꯕ ꯇꯝꯊꯤꯔꯕ ꯈꯣꯌꯨꯝ ꯂꯥꯏꯁꯤꯡ ꯑꯗꯨ ꯂꯩꯔꯤ ꯃꯗꯨꯝꯅ ꯑꯣꯏꯔꯦ ꯍꯥꯏꯔꯒ ꯑꯇꯣꯞꯄ ꯇꯥꯏꯕꯪꯄꯥꯜꯗꯒꯤ ꯂꯩꯔꯤꯕ ꯇꯤꯟꯃꯨ ꯂꯩꯃꯨ ꯐꯠꯇꯕꯗꯣ ꯃꯤꯔꯝꯂꯦꯟ ꯑꯁꯤꯗ ꯌꯥꯀꯥꯏꯒꯗꯕꯒꯤ ꯆꯪꯂꯛꯀꯗꯕꯒꯤ ꯇꯧꯔꯤꯕꯅꯤ ꯃꯁꯤ ꯄꯨꯝꯅꯃꯛ ꯅꯍꯥꯛꯅ ꯃꯀꯣꯛ ꯃꯊꯪ ꯅꯥꯏꯅ ꯅꯁꯥꯅ ꯃꯍꯨꯠ ꯃꯔꯦꯟ ꯆꯤꯟꯅ ꯊꯤꯡꯕ ꯅꯠꯇ꯭ꯔꯕꯗꯤ ꯃꯤꯔꯝꯂꯦꯟ ꯑꯁꯤ ꯆꯔꯛ ꯆꯍꯤꯡꯅꯔꯒꯅꯤ ꯍꯥꯟꯅꯒꯨꯝꯅ ꯑꯃꯝꯕꯒꯤ ꯇꯥꯏꯕꯪꯄꯥꯜꯒꯨꯝꯅ ꯑꯣꯏꯔꯛꯀꯗꯧꯔꯤ ꯆꯂꯣ ꯊꯤꯜꯂꯕꯅꯤ ꯑꯃꯥꯏꯕ ꯇꯣꯂꯦꯟ ꯃꯗꯨꯅ ꯅꯍꯥꯛꯀꯤ ꯑꯊꯣꯏꯕ ꯅꯊꯧꯅꯤ ꯌꯥꯏ ꯇꯝꯕꯒꯤ ꯂꯥꯏꯔꯤꯛꯀꯤ ꯂꯤꯈꯨꯜ ꯂꯤꯕ ꯇꯣꯛꯂꯔꯣ ꯑꯃꯥꯏꯕ ꯇꯣꯂꯦꯟ ꯇꯣꯛꯂꯔꯣ ꯑꯃꯥꯏꯕ ꯇꯣꯂꯦꯟ ꯍꯥꯏꯗꯨꯅ ꯂꯥꯎꯔꯝꯂꯒ ꯃꯉꯥꯜ ꯑꯗꯨ ꯈꯨꯗꯛꯇ ꯁꯦꯡꯃꯥꯡ ꯃꯥꯡꯈꯤꯔꯝꯃꯤ ꯑꯃꯥꯏꯕ ꯇꯣꯂꯦꯟ ꯃꯪꯂ ꯇꯥꯏꯕꯪꯂ ꯍꯥꯏꯕꯗꯨ ꯃꯦꯟꯃꯥꯟ ꯇꯥꯖꯗꯦ ꯃꯍꯥꯛ ꯃꯁꯥꯗꯨ ꯋꯥꯅ ꯄꯣꯊꯥꯔꯤꯉꯩ ꯐꯝꯅ ꯃꯍꯥꯛꯇꯤ ꯃꯪ ꯑꯃ ꯃꯪꯂꯕ ꯑꯣꯏ ꯇꯥꯏꯕꯪ ꯅꯠꯇꯦ ꯎꯈꯤꯕ ꯃꯪꯇꯥꯛ ꯑꯣꯏ ꯃꯪꯂꯥꯟ ꯑꯣꯏ ꯎꯍꯜꯂꯝꯕꯅꯤ ꯏꯕꯨꯙꯧ ꯀꯧꯔꯨ ꯃꯍꯥꯛꯅ